ꯑꯍꯥꯟꯕꯗ ꯃꯌꯥꯝ ꯄꯨꯝꯅꯃꯛꯄꯨ ꯈꯨꯔꯨꯝꯖꯔꯤ ꯉꯁꯤ ꯑꯩꯒꯤ ꯇꯣꯄꯤꯛꯁꯤꯒ ꯃꯔꯤ ꯂꯩꯅꯅ ꯑꯩꯈꯣꯏꯒꯤ ꯍꯤꯟꯗꯨ ꯆꯠꯄ ꯏꯄꯥ ꯏꯄꯜ ꯑꯗꯒꯤ ꯑꯍꯜ ꯂꯃꯟꯁꯤꯡꯗ ꯃꯅꯤꯄꯨꯔ ꯀꯧꯈꯤꯕꯒꯤ ꯃꯔꯝ ꯍꯪꯖꯒꯦ ꯃꯔꯝꯗꯤ ꯃꯩꯇꯩꯅ ꯍꯤꯟꯗꯨ ꯑꯣꯜꯂꯛꯄ ꯃꯇꯝꯁꯤꯗ ꯀꯪꯂꯩꯄꯥꯛꯇꯒꯤ ꯃꯅꯤꯄꯨꯔꯤꯁꯨ ꯑꯣꯟꯈꯤꯕꯅꯦ ꯑꯗꯨ ꯑꯣꯏꯔꯒꯗꯤ ꯃꯁꯤꯒꯤ ꯃꯇꯥꯡꯁꯤꯗ ꯍꯤꯟꯗꯨ ꯆꯠꯄ ꯏꯆꯤꯜ ꯏꯅꯥꯎ ꯑꯗꯒꯤ ꯑꯍꯜ ꯂꯃꯟꯈꯩꯅ ꯍꯤꯁꯇ꯭ꯔꯤꯁꯤ ꯈꯤꯇꯪ ꯈꯪꯕꯤꯔꯝꯒꯗ꯭ꯔꯥ ꯍꯥꯏꯅ ꯈꯟꯖꯕꯒꯤ ꯍꯪꯖꯕꯅꯦ ꯉꯥꯏꯍꯥꯛ ꯋꯥꯈꯜ ꯈꯟꯕꯤꯔꯝꯃꯣ ꯑꯩ ꯑꯗꯣꯝꯅ ꯉꯥꯏꯍꯥꯛ ꯋꯥꯈꯜ ꯈꯜꯂꯤꯉꯩ ꯀꯥꯟꯗꯨꯗ ꯀꯪꯂꯩꯄꯥꯛ ꯀꯧꯔꯝꯕꯒꯤ ꯃꯔꯝꯁꯤ ꯃꯌꯥꯝꯗ ꯅꯪ ꯊꯝꯖꯒꯦ ꯅꯤꯡꯁꯤꯡꯕ ꯊꯣꯛꯇ꯭ꯔꯤꯉꯩ ꯃꯇꯝꯗꯒꯤ ꯀꯪꯂꯩꯄꯥꯛ ꯀꯧꯔꯝꯕꯒꯤ ꯃꯔꯝꯁꯤ ꯃꯤꯄꯨꯝ ꯈꯨꯗꯤꯡꯃꯛꯅ ꯈꯪꯅꯗꯨꯅ ꯂꯥꯛꯂꯕꯅꯤ ꯃꯁꯤ ꯑꯩꯅ ꯃꯌꯥꯝꯗ ꯀꯥꯎꯕ ꯐꯠꯇꯦ ꯍꯥꯏꯗꯨꯅ ꯊꯝꯖꯅꯤꯡꯉꯤ ꯃꯤ ꯇꯥꯕ ꯍꯧꯗ꯭ꯔꯤꯉꯩ ꯈꯨꯟꯗꯥꯕ ꯍꯧꯗ꯭ꯔꯤꯉꯩ ꯃꯥꯂꯦꯝ ꯑꯁꯤ ꯏꯁꯤꯡꯅ ꯄꯨꯡꯊꯨꯝ ꯊꯨꯝꯖꯤꯜꯂꯒ ꯂꯩꯔꯝꯕꯅꯤ ꯃꯥꯏꯀꯩ ꯈꯨꯗꯤꯡꯃꯛ ꯏꯁꯤꯡꯅ ꯊꯨꯝꯖꯤꯜꯂꯒ ꯂꯩꯔꯝꯕꯗꯒꯤ ꯏꯍꯥꯟ ꯍꯥꯟꯅ ꯀꯪꯈꯤꯕ ꯃꯐꯝ ꯑꯗꯨꯕꯨ ꯀꯪꯂꯩꯄꯥꯛ ꯍꯥꯏꯗꯨꯅ ꯀꯧꯈꯤꯕꯅꯤ ꯑꯗꯒꯤ ꯑꯩꯈꯣꯏꯒꯤ ꯏꯝꯐꯥꯜ ꯃꯌꯥꯏꯗ ꯂꯩꯔꯤꯕ ꯀꯪꯂꯥ ꯑꯁꯤꯅ ꯈ꯭ꯋꯥꯏꯗꯒꯤ ꯏꯍꯥꯟ ꯍꯥꯟꯅ ꯀꯪꯈꯤꯕ ꯃꯐꯝꯅꯤ ꯍꯥꯏꯕꯒꯤ ꯋꯥꯔꯤꯁꯨ ꯂꯩꯔꯤ ꯏꯁꯤꯡꯅ ꯄꯨꯡꯊꯨꯝ ꯊꯨꯝꯖꯤꯜꯂꯒ ꯂꯩꯔꯝꯃꯤ ꯍꯥꯏꯕꯁꯤ ꯊꯥꯖꯕꯤꯗ꯭ꯔꯒꯁꯨ ꯇꯃꯦꯡꯂꯣꯡꯒꯤ ꯂꯝꯕꯤ ꯀꯛꯄꯗ ꯀꯧꯕ꯭ꯔꯨꯒꯤ ꯆꯤꯡꯁꯥꯡꯗ ꯁꯃꯨꯗ꯭ꯔꯗ ꯂꯩꯕ ꯉꯥ ꯃꯈꯜ ꯑꯃꯈꯛꯀꯤ ꯐꯣꯁꯤꯜ ꯊꯦꯡꯅꯈꯤꯕꯒꯤ ꯋꯥꯔꯤꯁꯨ ꯂꯩ ꯑꯗꯒꯤ ꯑꯩꯈꯣꯏꯒꯤ ꯁꯥꯏꯟꯇꯤꯁꯁꯤꯡꯒꯤ ꯐꯥꯏꯟꯗꯤꯡꯁꯇ ꯀꯪꯂꯩꯄꯥꯛꯇ ꯏꯁꯤꯡ ꯀꯪꯈꯤꯕꯁꯤ 60 ꯃꯤꯂꯤꯌꯟ ꯌꯔꯁꯃꯨꯛꯀꯤ ꯃꯃꯥꯡꯗ ꯀꯪꯈꯤꯕꯅꯤ ꯍꯥꯏꯕꯒꯤ ꯃꯈꯣꯏꯒꯤ ꯐꯥꯏꯟꯗꯤꯡꯁꯇꯁꯨ ꯌꯥꯎꯕ ꯊꯦꯡꯅꯔꯤ ꯃꯇꯥꯡ ꯁ꯭ꯋꯥꯏꯗ ꯀꯪꯂꯩꯄꯥꯛꯀꯤ ꯃꯤꯡ ꯊꯣꯟꯈꯤꯕꯒꯤ ꯋꯥꯔꯤ ꯑꯁꯤ ꯂꯣꯏꯁꯤꯟꯖꯒꯦ ꯑꯗꯨꯒ ꯀꯪꯂꯩꯄꯥꯛꯇꯒꯤ ꯃꯅꯤꯄꯨꯔ ꯑꯣꯟꯈꯤꯕꯒꯤ ꯃꯇꯥꯡꯁꯤꯗ ꯑꯃꯨꯛ ꯂꯥꯛꯆꯒꯦ ꯂꯣꯏꯕ ꯐꯥꯎꯗꯪ ꯃꯤꯠꯌꯦꯡ ꯇꯥꯕꯤꯌꯨ ꯇꯥꯗ꯭ꯔꯤꯕ ꯋꯥꯔꯤ ꯃꯌꯥꯝ ꯑꯃ ꯇꯥꯕ ꯌꯥꯎꯔꯛꯈꯤꯅꯤ ꯋꯥꯃꯩꯕ ꯅꯤꯡꯊꯧꯅ ꯔꯃꯥꯟꯗꯤ ꯙꯔꯃ ꯂꯧꯈꯤꯕꯁꯤ ꯂꯥꯏꯔꯤꯛꯁꯤꯡꯒꯤ ꯔꯦꯀꯣꯔꯠꯇ 1729ꯒꯤ ꯋꯥꯛꯆꯤꯡꯒꯤ 15ꯅꯤ ꯄꯥꯟꯕ ꯌꯨꯝꯁꯀꯩꯁ ꯅꯨꯃꯤꯠꯇ ꯂꯧꯈꯤꯕꯅꯤ ꯂꯥꯏꯅꯤꯡ ꯂꯥꯏꯁꯣꯟ ꯍꯣꯡꯗꯣꯛꯑꯦ ꯐꯤꯖꯦꯠ ꯆꯥꯛꯆꯥꯁꯨ ꯍꯣꯡꯗꯣꯛꯈ꯭ꯔꯦ ꯑꯗꯒꯤ ꯂꯥꯏꯒꯤ ꯈꯨꯕꯝ ꯀꯌా ꯑꯃꯁꯨ ꯊꯨꯒꯥꯏꯈ꯭ꯔꯦ ꯍꯤꯟꯗꯨꯗ ꯐꯖꯅ ꯑꯣꯟꯊꯣꯛꯈ꯭ꯔꯕ ꯃꯇꯨꯡ ꯀꯪꯂꯩꯄꯥꯛꯁꯨ ꯃꯅꯤꯄꯨꯔꯗ ꯑꯣꯟꯊꯣꯛꯈ꯭ꯔꯦ ꯋꯥꯃꯩꯕ ꯅꯤꯡꯊꯧꯅ ꯀꯪꯂꯩꯄꯥꯛꯇꯒꯤ ꯃꯅꯤꯄꯨꯔ ꯑꯣꯟꯊꯣꯛꯀꯦ ꯍꯥꯏꯕꯁꯤ ꯄ꯭ꯔꯨꯐ ꯄꯤꯌꯨ ꯍꯥꯏꯕ ꯇꯥꯔꯒꯗꯤ ꯃꯍꯥꯛꯅ ꯁꯦꯝꯃꯝꯕ ꯃꯇꯝꯗꯨꯒꯤ ꯁꯦꯜ ꯍꯥꯏꯕꯗꯤ ꯄꯩꯁꯥꯗ ꯊꯣꯟꯈꯤꯕ ꯃꯃꯤꯡꯁꯤꯡ ꯈꯔ ꯄꯟꯕ ꯌꯥꯏ ꯃꯇꯝꯗꯨꯒꯤ ꯁꯦꯜꯒꯤ ꯃꯃꯤꯡꯁꯤꯡ ꯑꯗꯨꯗꯤ ꯃꯅꯤꯄꯨꯔꯤꯁ꯭ꯋꯔ ꯃꯦꯀꯂꯦꯁ꯭ꯋꯔ ꯑꯃꯗꯤ ꯒꯔꯤꯕꯅꯤ ꯋꯥꯖꯥ ꯍꯥꯏꯗꯅ ꯏꯟꯇꯔꯅꯦꯠꯇꯁꯨ ꯌꯥꯎꯕꯅꯦ ꯁꯤꯒꯨꯝꯕ ꯈꯨꯗꯝ ꯈꯔ ꯂꯩꯔꯤ ꯃꯍꯥꯚꯥꯔꯠꯇ ꯕꯦꯁ ꯇꯧꯕ ꯋꯥꯔꯤ ꯃꯌꯥꯝ ꯑꯃ ꯂꯥꯏꯅꯤꯡ ꯂꯥꯏꯁꯣꯟ ꯑꯣꯏꯗꯨꯅ ꯃꯌꯥꯝꯗ ꯇꯥꯍꯜꯂꯦ ꯁꯤꯒꯤ ꯃꯇꯝꯁꯤ ꯌꯧꯔꯛꯄꯁꯤꯗ ꯄꯥꯈꯪꯕꯒꯤ ꯃꯆꯥ ꯃꯁꯨꯅꯤ ꯍꯥꯏꯕꯁꯤ ꯑꯅꯝꯕꯅ ꯀꯥꯎꯅꯔꯛꯂꯦ ꯔꯥꯝꯀ꯭ꯔꯤꯁꯅꯗ ꯂꯨꯞꯇꯅ ꯂꯩꯈ꯭ꯔꯦ 1934ꯗ ꯕꯤꯖꯣꯏ ꯒꯥꯟꯙꯥꯂꯤ ꯀꯧꯕ ꯂꯥꯏꯔꯤꯛ ꯑꯃ ꯐꯣꯡꯉꯦ ꯃꯅꯤꯄꯨꯔꯗ ꯂꯩꯕ ꯒꯣꯚꯔꯟꯃꯦꯟ ꯃꯇꯝꯗꯨꯒꯤ ꯒꯣꯚꯔꯟꯃꯦꯟꯅꯁꯨ ꯂꯥꯏꯔꯤꯛ ꯑꯁꯤ ꯔꯤꯀꯣꯛꯅꯥꯏꯖ ꯇꯧꯔꯦ ꯑꯗꯣ ꯂꯥꯏꯔꯤꯛꯁꯤꯗ ꯀꯔꯤ ꯍꯥꯏꯖꯟꯒꯦꯗ ꯏꯝꯐꯥꯜ ꯑꯁꯤ ꯁꯤꯕꯅꯒꯔ ꯀꯧꯔꯝꯃꯤ ꯑꯗꯨꯒ ꯗꯦꯕꯤꯒꯤ ꯈ꯭ꯋꯥꯡ ꯇꯥꯐꯝꯅꯤ ꯍꯥꯏꯗꯅ ꯃꯦꯈꯂꯦꯟ ꯗꯦꯁ ꯍꯥꯏꯅꯁꯨ ꯀꯧꯔꯝꯃꯤ ꯃꯈꯥ ꯇꯥꯔꯛꯄꯗ ꯃꯅꯤꯄꯨꯔ ꯀꯧꯈ꯭ꯔꯤꯕꯒꯤ ꯃꯔꯝꯁꯤꯅ ꯑꯅꯟꯇꯒꯤ ꯁꯨꯄ꯭ꯔꯖꯥꯃꯅꯤꯗꯒꯤ ꯃꯃꯤꯡ ꯂꯧꯗꯨꯅ ꯊꯣꯟꯈꯤꯕꯅꯤ ꯍꯥꯏꯗꯅ ꯂꯥꯏꯔꯤꯛꯁꯤꯗ ꯑꯃꯨꯛ ꯍꯥꯏꯖꯜꯂꯝꯃꯤ ꯁ꯭ꯋꯥꯏ ꯃꯇꯥꯡꯁꯤꯗ ꯄꯥꯈꯪ ꯑꯁꯤ ꯂꯣꯏ ꯊꯩꯗꯣꯛꯑꯒ ꯊꯝꯈ꯭ꯔꯦ ꯀꯗꯥꯏꯅꯣ ꯑꯃꯨꯛ ꯍꯨꯟꯇꯣꯛꯈ꯭ꯔꯦ ꯂꯥꯏꯔꯤꯛꯁꯤꯅ ꯑꯗꯨꯒ ꯃꯅꯤꯄꯨꯔ ꯊꯣꯟꯒꯦ ꯍꯥꯏꯕꯁꯤ ꯂꯥꯏꯌꯥꯝꯅ ꯂꯣꯏꯅ ꯌꯥꯅꯔꯦ ꯍꯥꯏꯅꯔꯝꯃꯦ ꯑꯗꯒꯤ ꯃꯍꯥꯗꯦꯕꯅ ꯅꯤꯡꯊꯧ ꯑꯣꯏꯌꯨ ꯍꯥꯏꯔꯦ ꯑꯗꯣ ꯃꯍꯥꯗꯦꯕꯗ ꯑꯩ ꯃꯟꯇ꯭ꯔꯤ ꯑꯣꯏꯖꯒꯦ ꯑꯩ ꯄꯥꯝꯗꯦ ꯅꯤꯡꯊꯧ ꯑꯁꯤ ꯍꯥꯏꯗꯅ ꯌꯥꯗ꯭ꯔꯦ ꯑꯗꯒꯤ ꯑꯅꯟꯇꯅ ꯅꯤꯡꯊꯧ ꯑꯣꯏꯍꯜꯂꯒ ꯃꯅꯤꯄꯨꯔꯁꯦ ꯄꯥꯟꯈꯤ ꯍꯥꯏꯗꯅ ꯂꯥꯏꯔꯤꯛꯁꯤꯅ ꯏꯔꯝꯃꯦ ꯃꯊꯪꯗ 1937ꯗ ꯒꯨꯔꯨ ꯅꯤꯔꯅꯌꯥ ꯀꯧꯕ ꯂꯥꯏꯔꯤꯛꯅ ꯑꯃꯨꯛ ꯀꯔꯤ ꯍꯥꯏꯔꯤ ꯃꯅꯤꯄꯨꯔꯁꯤ ꯌꯥꯝ ꯀꯨꯏꯅ ꯆꯤꯇ꯭ꯔꯕꯍꯨ ꯀꯧꯕ ꯅꯤꯡꯊꯧ ꯑꯃꯅ ꯄꯥꯜꯂꯝꯃꯦ ꯑꯗꯒꯤ ꯃꯍꯥꯛꯁꯤ ꯃꯆꯥꯅꯨꯄꯥ ꯂꯩꯇꯕꯗꯒꯤ ꯍꯅꯨꯕ ꯐꯥꯎ ꯅꯤꯡꯊꯧ ꯑꯣꯏꯗꯨꯅ ꯄꯥꯜꯂꯦ ꯑꯗꯨꯒ ꯃꯍꯥꯛꯀꯤ ꯃꯁꯨ ꯅꯨꯄꯥ ꯕꯕ꯭ꯔꯨ ꯕꯍꯟꯗ ꯂꯩꯄꯥꯛ ꯁꯤꯟꯅꯔꯝꯃꯤ ꯍꯥꯏꯔꯤ ꯑꯗꯒꯤꯗꯤ ꯑꯃꯨꯛ ꯏꯟꯇꯔꯅꯦꯠ ꯑꯃꯨꯛ ꯀꯔꯤ ꯍꯥꯏꯔꯤ ꯃꯅꯤꯄꯨꯔꯁꯤ ꯏꯁ ꯏꯟꯗꯤꯌꯥꯗ ꯂꯩꯕ ꯃꯍꯥꯚꯥꯔꯠꯇꯒꯤ ꯍꯧꯅ ꯌꯥꯝꯅ ꯂꯤꯅ ꯂꯩꯔꯛꯂꯕ ꯁꯤꯇꯤ ꯑꯃꯅꯤ ꯍꯥꯏꯗꯅ ꯏꯟꯇꯔꯅꯦꯠ ꯑꯃꯨꯛ ꯍꯥꯏꯔꯤ ꯃꯈꯥ ꯇꯥꯔꯛꯄꯗ ꯃꯅꯤꯄꯨꯔꯒꯤ ꯅꯤꯡꯊꯧ ꯑꯁꯤ ꯆꯤꯇ꯭ꯔꯕꯍꯟꯅ ꯄꯥꯜꯂꯝꯃꯤ ꯃꯆꯥꯅꯨꯄꯥ ꯄꯣꯛꯇꯦ ꯃꯆꯥꯅꯨꯄꯤ ꯑꯃ ꯄꯣꯛꯏ ꯃꯃꯤꯡꯅ ꯆꯤꯇ꯭ꯔꯥꯡꯒꯗꯥ ꯀꯧꯏ ꯑꯔꯖꯨꯟꯗ ꯂꯨꯍꯣꯡꯉꯤ ꯑꯗꯨꯒ ꯌꯥꯝꯅ ꯃꯇꯤꯛ ꯃꯒꯨꯟ ꯂꯩꯕ ꯃꯆꯥꯅꯨꯄꯥ ꯕꯕ꯭ꯔꯨ ꯕꯍꯟ ꯀꯧꯕ ꯑꯃ ꯄꯣꯛꯏ ꯆꯤꯇ꯭ꯔꯕꯍꯟꯅ ꯃꯆꯥꯅꯨꯄꯥ ꯄꯣꯛꯇꯕꯗꯒꯤ ꯃꯍꯥꯛꯀꯤ ꯅꯤꯡꯊꯧ ꯈꯨꯕꯝ ꯑꯁꯤ ꯕꯕ꯭ꯔꯨ ꯕꯍꯟꯗ ꯁꯤꯟꯅꯈꯤ ꯑꯁꯤꯒꯨꯝꯕ ꯁꯦꯝꯖꯤꯟ ꯁꯥꯖꯤꯟꯕ ꯑꯩꯈꯣꯏꯒꯤ ꯋꯥꯍꯩ ꯃꯌꯥꯝ ꯑꯃꯁꯨ ꯏꯟꯇꯔꯅꯦꯠꯇ ꯊꯦꯡꯅꯔꯤ ꯍꯧꯖꯤꯛꯀꯤ ꯋꯥꯔꯤꯗꯨꯒꯤ ꯃꯈꯥ ꯇꯥꯔꯛꯄꯗ ꯕꯕ꯭ꯔꯨ ꯕꯍꯟꯅ ꯅꯤꯡꯊꯧ ꯑꯣꯏꯅꯕꯒꯤ ꯊꯧꯔꯝꯗ ꯄꯟꯇꯞꯀꯤ ꯃꯆꯤꯟ ꯃꯅꯥꯎ 5ꯅ ꯊꯧꯔꯝ ꯌꯥꯎꯏ ꯍꯥꯏꯕꯁꯨ ꯋꯥꯔꯤ ꯅꯨꯡꯉꯥꯏ ꯅꯨꯡꯉꯥꯏꯕ ꯃꯌꯥꯝꯁꯤ ꯂꯣꯏꯁꯤꯜꯂꯛꯄꯗ ꯃꯍꯥꯚꯥꯔꯠꯇ ꯃꯅꯤꯄꯨꯔꯁꯤ ꯀꯗꯥꯏꯗ ꯂꯩꯒꯦ ꯍꯥꯏꯕꯗꯨꯒꯤ ꯃꯇꯥꯡꯗꯨꯗ ꯑꯃꯨꯛ ꯂꯥꯛꯆꯒꯦ ꯑꯗꯣ ꯃꯔꯛ ꯊꯠꯅ ꯁꯕꯁꯀ꯭ꯔꯥꯏꯕ ꯇꯧꯕ ꯀꯥꯎꯕꯤꯒꯅꯨ ꯂꯥꯏꯛ ꯅꯝꯕ ꯀꯥꯎꯕꯤꯒꯅꯨ ꯀꯃꯦꯟ ꯇꯧꯕ ꯀꯥꯎꯕꯤꯒꯅꯨ ꯌꯥꯝ ꯃꯔꯨ ꯑꯣꯏꯅ ꯁꯤꯌꯔ ꯇꯧꯕꯁꯨ ꯀꯥꯎꯕꯤꯒꯅꯨ ꯃꯈꯥ ꯇꯥꯖꯔꯛꯀꯦ ꯃꯍꯥꯚꯥꯔꯠꯀꯤ ꯃꯦꯞ ꯅꯩꯅꯔꯛꯄꯁꯤꯗ 1955 1971 ꯑꯃꯗꯤ 1972 ꯁ꯭ꯋꯥꯏꯗ ꯃꯅꯤꯄꯨꯔꯁꯤ ꯀꯂꯤꯡꯒ ꯂꯝꯗ ꯂꯣꯀꯦꯠ ꯇꯧꯋꯦ ꯑꯗꯣ ꯆꯞ ꯆꯥꯅ ꯃꯅꯤꯄꯨꯔ ꯍꯥꯏꯅꯗꯤ ꯂꯣꯀꯦꯠ ꯇꯧꯗꯦ ꯃꯅꯤꯄꯨꯔꯥ ꯍꯥꯏꯗꯅ ꯑꯃꯨꯛ ꯂꯣꯀꯦꯠ ꯇꯧꯈꯤꯕꯅꯦ ꯑꯗꯣ ꯃꯃꯥꯡꯗ ꯃꯅꯤꯄꯨꯔ ꯊꯣꯟꯈꯤꯕꯒꯤ ꯋꯥꯔꯤꯁꯤ ꯃꯍꯥꯚꯥꯔꯠꯀ ꯃꯔꯤ ꯂꯩꯅꯅ ꯄꯨꯁꯜꯂꯒ ꯍꯥꯏꯈꯤꯕ ꯃꯌꯥꯝ ꯑꯃ ꯊꯦꯡꯅꯔꯤ ꯀꯪꯂꯩꯄꯥꯛꯇ ꯍꯤꯟꯗꯨ ꯆꯪꯂꯛꯈꯤꯕꯁꯤ 1729ꯗꯅꯤ ꯀꯪꯂꯩꯄꯥꯛꯇ ꯑꯗꯨꯒꯤ ꯃꯃꯥꯡꯗ ꯃꯍꯥꯚꯥꯔꯠꯀꯤ ꯊꯕꯛ ꯊꯧꯔꯝ ꯀꯌꯥ ꯑꯃ ꯄꯥꯡꯊꯣꯛꯄꯒꯤ ꯋꯥꯔꯤ ꯂꯩꯔꯣꯏ ꯍꯥꯏꯖꯅꯤꯡꯉꯤ ꯃꯍꯥꯚꯥꯔꯠꯀ ꯃꯔꯤ ꯂꯩꯅꯅ ꯃꯅꯤꯄꯨꯔꯁꯤ ꯂꯣꯀꯦꯠ ꯇꯧ ꯍꯥꯏꯔꯒꯗꯤ ꯀꯂꯤꯡꯒꯥꯗ ꯑꯣꯔꯤꯁꯥꯗ ꯑꯟꯙ꯭ꯔ ꯄ꯭ꯔꯗꯦꯁꯇ ꯂꯣꯀꯦꯠ ꯇꯧꯕ ꯇꯥꯏ ꯁ꯭ꯋꯥꯏ ꯃꯇꯥꯡꯁꯤꯗ ꯀꯟꯇ꯭ꯔꯥꯁ ꯑꯃꯈꯛꯇꯪ ꯆꯠꯂꯅꯤ ꯑꯁꯨꯃꯥꯏꯅ ꯇꯧꯗꯅ ꯃꯁꯥꯒꯤ ꯏꯇꯤꯍꯥꯁ ꯁꯤꯗꯣꯛꯆꯩ ꯍꯥꯏꯗꯅ ꯕ꯭ꯔꯤꯇꯤꯁꯀꯤ ꯑꯣꯐꯤꯁꯥꯔ ꯈꯔꯅ ꯍꯥꯏꯔꯝꯗꯕ ꯅꯠꯇꯦ ꯗꯥꯛꯇꯔ ꯑꯦꯁ.ꯀꯦ. ꯆꯦꯇꯔꯖꯤ ꯃꯁꯥꯃꯛꯅ ꯃꯅꯤꯄꯨꯔꯤꯁꯤꯡ ꯑꯁꯤ ꯑꯥꯔꯤꯌꯥꯁꯤꯡꯗ ꯑꯣꯟꯅꯤꯡꯗꯨꯅ ꯋꯥꯔꯤ ꯃꯌꯥꯝ ꯑꯃ ꯁꯦꯝꯖꯤꯜꯂꯒ ꯃꯈꯣꯏꯒꯤ ꯏꯇꯤꯍꯥꯁꯁꯤ ꯃꯨꯠꯊꯠꯂꯒ ꯋꯥꯔꯤ ꯃꯌꯥꯝ ꯁꯦꯝꯖꯤꯜꯂꯒ ꯑꯥꯔꯤꯌꯥꯁꯤꯡꯗ ꯑꯣꯟꯅꯕ ꯍꯣꯠꯅꯩ ꯍꯥꯏꯗꯨꯅ ꯍꯥꯏꯔꯝꯗꯕ ꯅꯠꯇꯦ
वखल ताबिरो लोइसलकपदा सब्सक्राइब तब कौबीगनो लाइक नंबर कौबीगनो अमदि कमेंट पीब कौबीगनो क्वाइदगी मरुओइना शेयर तब कौबीगनो मरमदि कंगै चाखुदिंग मा खंमिननबो होनामिनसी मयाम पुनमक ज्ञान तामिनसी थागतचरी Seventeen